Hi everyone, it's me, Bikram Perwin once again. ꯑꯩꯈꯣꯏ ꯉꯁꯥꯏ ꯑꯌꯨꯛ ꯄꯨꯡ 10ꯒꯤꯗꯨꯗ ꯏꯝꯐꯥꯜ ꯌꯧꯔꯛꯄꯅꯤ꯫ ꯆꯥꯛ ꯆꯥꯔꯛꯇ꯭ꯔꯤ꯫ ꯏꯝꯐꯥꯜꯗ ꯑꯩꯈꯣꯏꯒꯤ ꯃꯟꯇ꯭ꯔꯤ ꯄꯨꯈ꯭ꯔꯤ ꯏꯚꯤꯛꯁꯟꯒꯤ ꯃꯇꯥꯡꯗ ꯑꯩꯈꯣꯏꯒꯤ ꯄꯕ꯭ꯂꯤꯛ ꯍꯤꯌꯥꯔꯤꯡ ꯌꯥꯎꯕ ꯂꯥꯛꯄꯅꯤ꯫ ꯑꯩꯈꯣꯏ ꯑꯣꯔꯒꯅꯥꯏꯖꯦꯁꯟꯒꯤ ꯄ꯭ꯔꯁꯤꯗꯦꯟ, ꯃꯤꯡꯑꯣꯟ ꯍꯟꯒꯠꯆꯔꯕꯗ ꯚꯌꯥ ꯂꯝꯌꯥꯟꯕ SM ꯖꯂꯥꯟꯅ ꯂꯨꯆꯤꯡꯕ ꯇꯤꯝ ꯑꯩꯈꯣꯏ ꯃꯉꯥ, ꯏꯆꯦ ꯑꯃꯗꯤ ꯏꯆꯦ ꯔꯦꯖꯤꯌꯥ, ꯁꯦꯀ꯭ꯔꯦꯇꯔꯤ ꯖꯦꯅꯔꯦꯜ, ꯑꯩꯈꯣꯏ ꯌꯥꯎꯅ ꯃꯤꯐꯝ ꯑꯗꯨ ꯌꯥꯎꯔꯨꯕꯅꯤ꯫ ꯑꯍꯜ ꯂꯨꯞꯇ ꯄꯥꯡꯊꯣꯛꯄꯅꯤ꯫ ꯃꯤꯐꯝ ꯑꯗꯨ ꯑꯩꯈꯣꯏꯁꯨ ꯑꯩꯈꯣꯏ ꯑꯃꯨꯛ ꯏꯟꯚꯥꯏꯠ ꯇꯧꯔꯛꯄꯅꯤ꯫ ꯑꯗꯣ ꯑꯩꯈꯣꯏ ꯃꯉꯥ ꯔꯤꯄ꯭ꯔꯖꯦꯟ ꯇꯧꯔꯒ ꯄ꯭ꯔꯁꯤꯗꯦꯟꯒꯤ ꯋꯥꯐꯝ ꯊꯝꯃꯕ ꯃꯇꯨꯡꯗ ꯑꯩꯈꯣꯏ ꯊꯣꯛꯂꯛꯈ꯭ꯔꯦ, ꯂꯥꯛꯈ꯭ꯔꯦ꯫ ꯑꯗꯣ ꯃꯊꯪ ꯄꯨꯡ 2ꯗ ꯄ꯭ꯔꯣꯒ꯭ꯔꯥꯝ ꯑꯃ ꯂꯩꯕꯅ ꯃꯔꯝ ꯑꯣꯏꯔꯒ ꯆꯥꯛ ꯏꯁꯤꯡ ꯆꯥꯔꯛꯇ꯭ꯔꯤ꯫ ꯂꯛꯁꯃꯤ ꯍꯣꯇꯦꯜꯗ ꯆꯥꯕ ꯂꯥꯛꯄꯅꯤ꯫ ꯑꯩꯈꯣꯏ ꯗꯥꯏꯅꯥꯃꯤꯛ ꯍꯣꯇꯦꯜ ꯏꯟ ꯃꯅꯤꯄꯨꯔ ꯀꯣ, ꯏꯝꯐꯥꯜ ꯁꯤꯇꯤ ꯃꯅꯨꯡꯗ ꯂꯩꯕ ꯍꯣꯇꯦꯜꯁꯤꯗ꯫ ꯑꯗꯣ ꯂꯛꯁꯃꯤ ꯀꯤꯆꯟꯗ ꯆꯪꯉꯤꯁꯤ ꯉꯁꯤꯅ ꯑꯍꯥꯟꯕ ꯑꯣꯏꯒꯗꯣꯏꯅꯤ꯫ ꯑꯩ ꯍꯥꯟꯅ ꯆꯪꯗ꯭ꯔꯤ꯫ ꯑꯗꯣ ꯉꯁꯤꯗꯤ ꯄ꯭ꯔꯁꯤꯗꯦꯟ ꯌꯥꯎꯅ ꯆꯪꯉꯒ ꯆꯥꯗꯣꯏꯅꯤ꯫ ꯑꯣꯀꯦ, ꯃꯊꯦꯜ ꯀꯩꯀꯩꯗꯣ ꯑꯗꯨꯝ ꯃꯌꯥꯝ ꯍꯥꯟꯅ ꯎꯈ꯭ꯔꯕꯅꯦ꯫ ꯑꯗꯣ ꯑꯩꯁꯨ ꯕ꯭ꯂꯣꯛ ꯃꯆꯥ ꯑꯃ ꯅꯝꯖꯔꯛꯀꯦ꯫ ꯍꯦꯟ ꯋꯥꯁ ꯇꯧꯒꯦ꯫ ꯆꯪꯉꯦ꯫ ꯆꯪꯉꯛꯄ ꯀꯥꯟꯗ ꯑꯩꯈꯣꯏ BJPꯒꯤ ꯁ꯭ꯄꯣꯛꯁ ꯄꯥꯔꯁꯟ ꯕ꯭ꯔꯗꯔ, ꯀꯔꯤ ꯍꯥꯏꯇꯥꯔꯦ, ꯁꯨꯔꯦꯁꯁꯨ ꯊꯦꯡꯅꯩ꯫ ꯑꯩꯈꯣꯏ ꯄ꯭ꯔꯁꯤꯗꯦꯟ ꯐꯝꯃꯦ꯫ ꯑꯗꯣ ꯂꯛꯁꯃꯤ ꯀꯤꯆꯟꯗ ꯆꯪꯉꯤꯁꯦ ꯉꯁꯤꯅ ꯑꯍꯥꯟꯕ ꯑꯣꯏꯗꯣꯏꯅꯦ꯫ ꯑꯩꯗꯤ ꯌꯨꯝꯗ ꯍꯟꯕ ꯐꯔꯛ ꯇꯥꯔꯗꯕ꯫ ꯉꯁꯥꯏ ꯑꯌꯨꯛꯇ ꯂꯥꯛꯄꯅꯦ꯫ ꯑꯩꯈꯣꯏ ꯄ꯭ꯔꯣꯒ꯭ꯔꯥꯝ ꯑꯃ ꯌꯥꯎꯕ, ꯍꯥꯏꯗꯤ ꯑꯩꯈꯣꯏ ꯄꯕ꯭ꯂꯤꯛ ꯍꯤꯌꯥꯔꯤꯡ ꯑꯃ ꯄꯥꯡꯊꯣꯛꯄ, ꯑꯩꯈꯣꯏ ꯃꯟꯇ꯭ꯔꯤ ꯄꯨꯈ꯭ꯔꯤ ꯏꯚꯤꯛꯁꯟꯒꯤ ꯃꯇꯥꯡꯒꯤ꯫ ꯑꯗꯨꯗ ꯑꯩꯈꯣꯏꯁꯨ ꯑꯃꯨꯛꯀꯤ ꯄ꯭ꯔꯁꯤꯗꯦꯟ ꯌꯥꯎꯅ ꯑꯩꯈꯣꯏ ꯑꯦꯛꯖꯤꯀ꯭ꯌꯨꯇꯤꯚ ꯈꯔ ꯏꯟꯚꯥꯏꯠ ꯍꯥꯏꯔꯛꯄꯗꯒꯤ ꯆꯠꯂꯨꯕꯅꯤ꯫ ꯃꯗꯨ ꯄꯨꯡ 10ꯒꯤ ꯄ꯭ꯔꯣꯒ꯭ꯔꯥꯝꯅꯤ꯫ ꯑꯗꯣ ꯄ꯭ꯔꯁꯤꯗꯦꯟꯒꯤ ꯋꯥꯔꯣꯜ ꯈꯔ ꯊꯝꯃꯝꯃꯦ꯫ ꯑꯩꯈꯣꯏ ꯑꯃꯨꯛꯀꯤ ꯁ꯭ꯇꯦꯟ ꯊꯝꯃꯝꯃꯕ ꯃꯇꯨꯡꯗ ꯑꯩꯈꯣꯏ ꯍꯟꯕꯅꯤ꯫ ꯑꯗꯣ ꯄꯨꯡ 2ꯗ ꯄ꯭ꯔꯣꯒ꯭ꯔꯥꯝ ꯑꯃꯁꯨ ꯂꯩꯕꯅ ꯃꯔꯝ ꯑꯣꯏꯔꯒ ꯆꯥꯛ ꯆꯥꯒꯦꯅ ꯂꯛꯁꯃꯤ ꯀꯤꯆꯟꯗ ꯆꯪꯂꯛꯏꯅꯤ꯫ ꯑꯣꯀꯦ, ꯑꯗꯨꯝ ꯑꯞꯗꯦꯠ ꯄꯤꯖꯔꯛꯀꯦ꯫ ꯑꯗꯨꯝ ꯃꯊꯦꯜꯁꯤ ꯎꯠꯆꯔꯛꯀꯦ꯫ ꯃꯥꯏ ꯐꯦꯚꯣꯔꯥꯏꯠꯇꯤ ꯎꯇꯤꯁꯤꯒ ꯑꯩꯈꯣꯏꯒꯤ ꯉꯥ ꯇꯣꯏꯌꯣꯠꯁꯦ, ꯁꯤꯅ ꯐꯦꯚꯣꯔꯥꯏꯠ ꯑꯣꯏꯔꯦ ꯑꯩꯒꯤꯗꯤ꯫ ꯃꯔꯤꯡꯈꯥ ꯉꯧꯕꯁꯨ ꯑꯗꯨꯝ ꯆꯥꯕ ꯌꯥꯏ꯫ ꯍꯋꯥꯏ ꯊꯣꯡꯕ, ꯈꯤꯔ, ꯊꯕꯤ ꯆꯝꯐꯨꯠ, ꯉꯥ ꯇꯣꯌꯣꯠ, ꯎꯇꯤ, ꯏꯔꯣꯟꯕ꯫ ꯆꯥꯛꯁꯤꯒ ꯃꯍꯥꯎ ꯇꯪꯉꯒꯦ, ꯎꯠꯆꯔꯛꯑꯔꯣꯏꯒꯦ ꯑꯇꯩꯗꯤ꯫ ꯑꯩꯈꯣꯏ ꯃꯉꯥꯒꯤ ꯑꯥꯏꯇꯦꯝꯁꯤ ꯌꯥꯝꯃꯤ꯫ ꯊꯝꯖꯒꯦ꯫ ꯍꯋꯥꯏꯁꯦ ꯍꯥꯟꯅ ꯇꯧꯒꯦ ꯑꯩꯒꯤꯗꯤ꯫ ꯍꯥꯎꯋꯦ, ꯍꯥꯎꯋꯦ, ꯃꯍꯥꯎꯁꯦ꯫ ꯆꯥꯕ ꯊꯛꯄ ꯐꯨꯜꯗꯤ ꯅꯝꯖꯔꯔꯣꯏꯒꯦ꯫ ꯂꯣꯏꯔꯒ ꯑꯃꯨꯛ ꯊꯦꯡꯅꯔꯁꯤ꯫ ꯑꯣꯀꯦ꯫ ꯍꯥꯏ꯫ ꯆꯥꯕ ꯂꯣꯏꯔꯦ꯫ ꯊꯟꯃꯉꯣꯏ ꯆꯥꯖꯜꯂꯦ꯫ ꯍꯥꯎꯔꯦ꯫ ꯃꯍꯥꯎꯁꯦ ꯌꯥꯝ ꯍꯥꯎꯅ ꯑꯩꯅ ꯆꯥꯔꯤꯁꯦ ꯑꯩꯈꯣꯏꯒꯤ ꯈꯤꯔꯒ ꯎꯇꯤ ꯊꯣꯡꯕꯗꯨꯅꯦ, ꯉꯥ ꯇꯣꯌꯣꯠꯇꯨꯅꯦ꯫ ꯌꯥꯝ ꯐꯖꯩ꯫ ꯃꯥꯏ ꯐꯦꯚꯣꯔꯥꯏꯠ ꯗꯤꯁꯁꯦ ꯐꯤꯁ ꯉꯥ ꯇꯣꯌꯣꯠꯁꯦ ꯑꯣꯏꯌꯦꯕ ꯑꯩꯒꯤꯗꯤ꯫ ꯎꯇꯤꯁꯤꯃꯁꯨ ꯐꯔꯦ꯫ ꯆꯥꯕꯁꯤ ꯑꯩꯈꯣꯏ ꯑꯍꯨꯝ ꯃꯔꯤꯁꯤ ꯐꯖꯅ ꯆꯥꯈ꯭ꯔꯦ꯫ ꯑꯩꯅ ꯊꯥꯔꯤ, ꯑꯩꯅ ꯏꯌꯥꯝ ꯌꯥꯝꯅ ꯆꯥꯈ꯭ꯔꯦ꯫ ꯑꯩꯅ ꯌꯨꯠ ꯑꯣꯏꯕꯅꯤꯅ꯫ ꯑꯩꯅ ꯌꯨꯠ ꯑꯣꯏꯔꯕꯅꯤꯅꯀꯣ꯫ ꯄꯨꯡꯇꯦꯡ ꯇꯦꯡꯉꯦ, ꯆꯥꯅꯤꯡꯗꯕ ꯈꯔ ꯌꯥꯎꯔꯤ, ꯑꯗꯨꯝꯗꯤ ꯆꯥꯗ꯭ꯔꯦ꯫ ꯑꯣꯀꯦ, ꯁꯤꯅꯤ ꯉꯁꯤꯒꯤ ꯑꯩꯈꯣꯏ ꯆꯥꯕ ꯊꯛꯄꯒꯤ ꯊꯧꯔꯝꯁꯤ ꯂꯛꯁꯃꯤ ꯍꯣꯇꯦꯜꯗ꯫ ꯑꯩꯅ ꯆꯥꯔꯤꯕꯗꯣ ꯑꯣꯜꯃꯣꯁ ꯂꯣꯏꯔꯦ꯫ ꯑꯩꯈꯣꯏ ꯃꯉꯥꯒꯤ ꯕꯣꯜꯁꯤꯡꯁꯦ ꯌꯥꯝꯗ꯭ꯔꯥ? ꯑꯩꯈꯣꯏ ꯃꯉꯥꯒꯤꯅꯤꯁꯦ꯫ ꯆꯥꯐꯝ ꯈꯪꯗꯦ, ꯌꯥꯝ ꯆꯥꯕ ꯉꯝꯗꯕꯁꯨ ꯌꯥꯎꯔꯦ꯫ ꯆꯥꯕ ꯊꯛꯄ ꯂꯣꯏꯔꯒ ꯑꯩꯈꯣꯏ